ꯁꯟꯖꯦꯟꯕꯝ ꯈꯨꯂꯦꯟ, ꯒꯧꯔꯅꯥꯒꯔ ꯑꯃꯗꯤ ꯇꯦꯔꯥꯈꯣꯡ ꯚꯤꯂꯦꯖꯇ ꯏꯝꯐꯥꯜ ꯏꯁ ꯄꯨꯂꯤꯁꯀꯤ ꯑꯄꯨꯟꯕ ꯇꯤꯝ ꯑꯃꯅ ꯊꯤꯕ ꯍꯨꯝꯕꯒꯤ ꯊꯕꯛ ꯆꯠꯊꯈ꯭ꯔꯦ꯫ ꯈꯨꯠꯂꯥꯏ ꯀꯌꯥ ꯐꯥꯒꯠꯄ ꯉꯝꯈ꯭ꯔꯦ꯫ ꯊꯤꯕ ꯍꯨꯝꯕꯒꯤ ꯊꯕꯛ ꯑꯗꯨ IGP zone 1, DIG range 1 ꯑꯃꯗꯤ ꯀꯃꯥꯟꯗꯔ ꯏꯟꯗꯤꯌꯟ ꯑꯥꯔꯃꯤ ꯏꯝꯐꯥꯜ ꯏꯁꯀꯤ ꯄꯥꯎꯇꯥꯛ ꯃꯈꯥꯗ ꯑꯦꯗꯤꯁꯅꯦꯜ SP operation Imphal ꯏꯁ Kh Herojit ꯁꯤꯡꯅ ꯂꯨꯆꯤꯡꯗꯨꯅ ꯗꯤꯁꯇ꯭ꯔꯤꯛ ꯄꯨꯂꯤꯁ ꯏꯝꯐꯥꯜ ꯏꯁ, CDO Imphal ꯏꯁ, RL Imphal ꯏꯁ, ꯂꯝꯂꯥꯏ PS, special commando ꯈꯥꯕꯩꯁꯣꯏ, HIRB, 7 MR, 86 CRPF, 1/3 GR ꯑꯃꯁꯨꯡ 4th ARꯒꯤ ꯑꯄꯨꯟꯕ ꯇꯤꯝ ꯑꯃꯅ ꯆꯠꯊꯈꯤꯕꯅꯤ꯫ ꯊꯤꯕ ꯍꯨꯝꯕ ꯑꯗꯨꯗ ꯐꯥꯒꯠꯄ ꯉꯝꯈ꯭ꯔꯕ ꯈꯨꯠꯂꯥꯏꯁꯤꯡ ꯑꯗꯨꯗꯤ 303 ꯔꯥꯏꯐꯜ ꯑꯃ, SMG ꯀꯥꯔꯕꯥꯏꯟ ꯑꯃ, AKMA 3 MK2 ꯑꯃ, 9mm pistol ꯑꯃ, ꯗꯤꯇꯣꯅꯦꯇꯔ ꯌꯥꯎꯗꯕ 36, HE ꯒ꯭ꯔꯦꯅꯦꯗ 20, AK-47 ꯑꯍꯥꯡꯕ ꯃꯦꯒꯥꯖꯤꯟ ꯑꯃ, ꯑꯍꯥꯡꯕ ꯏꯟꯁꯥꯁ ꯃꯦꯒꯥꯖꯤꯟ ꯑꯅꯤ, ꯑꯍꯥꯡꯕ ꯏꯟꯁꯥꯁ LMG magazine ꯑꯃ ꯑꯃꯗꯤ ꯑꯍꯥꯡꯕ M16 magazine ꯑꯃꯅꯤ꯫ ꯐꯥꯒꯠꯂꯕ ꯅꯣꯡꯃꯩꯁꯤꯡ ꯑꯁꯤꯒꯤ ꯃꯊꯛꯇ ꯃꯈꯥ ꯇꯥꯕ ꯊꯕꯛ ꯂꯧꯈꯠꯅꯕ ꯂꯝꯂꯥꯏ ꯄꯨꯂꯤꯁ ꯁ꯭ꯇꯦꯁꯟꯗ ꯁꯤꯟꯅꯈ꯭ꯔꯦ꯫